ꯀꯌꯥ ꯊꯤꯗꯣꯔꯤꯕ? 20ꯃꯨꯛ ꯊꯤꯒꯦ꯫ ꯅꯨꯄꯤ 20 ꯊꯤꯗꯣꯔꯤꯕ? ꯅꯆꯥꯅ ꯀꯌꯥ ꯄꯣꯛꯇꯣꯔꯤꯕ? 40꯫ ꯊꯥꯛꯄ ꯉꯝꯒꯗ꯭ꯔꯣ ꯅꯪ? ꯑꯩ ꯏꯊꯟꯇꯕꯨ ꯊꯥꯛꯄ ꯉꯝꯗꯕ ꯅꯪꯅ ꯅꯨꯄꯤ 20 ꯊꯥꯛꯄ ꯉꯝꯒꯗ꯭ꯔꯥ? ꯑꯗꯨꯒ ꯅꯆꯥ 40 ꯊꯥꯛꯄ ꯉꯝꯗꯣꯔꯤꯕꯣ ꯅꯪ? ꯍꯩꯃꯥ, ꯉꯝꯃꯗꯤ ꯐꯥꯖꯧ ꯊꯃꯣꯏꯒꯤ ꯇꯦꯂꯪꯒꯥ꯫ ꯃꯁꯤ ꯅꯨꯄꯤꯁꯦ ꯇꯨꯝ ꯍꯧꯒꯠꯂꯛꯄꯗ चलो भाई, देखो अब मैं क्या करता हूँ। ꯁꯨꯃꯥꯏꯅ ꯊꯝꯒꯅꯨ ꯍꯥꯏꯅ ꯍꯥꯏꯔꯤꯕꯅꯤꯅ꯫ ꯕꯣ, ꯁꯤꯅꯤ ꯅꯣꯡꯃ ꯑꯩꯅ ꯅꯪ꯫ ꯑꯦ, ꯇꯥꯕ꯭ꯔꯥ? ꯇꯥꯕ꯭ꯔꯥ? ꯅꯪ ꯇꯨꯝ ꯍꯧꯒꯠꯂꯛꯄꯗ ꯈꯥꯂꯤ ꯕꯥꯜꯇꯤ ꯁꯨꯃꯥꯏꯅ ꯊꯝꯒꯅꯨ ꯍꯥꯏꯅ ꯇꯥꯔꯔꯣꯏꯗ꯭ꯔꯥ ꯅꯪ? ꯗꯥꯎꯒ ꯗꯥꯎ ꯌꯥꯔꯔꯣꯏꯅꯦ꯫ ꯕꯣ, ꯅꯣꯏꯁꯦ ꯆꯩꯔꯝꯗ ꯊꯣꯡ ꯁꯥꯅꯨ꯫ ꯌꯥꯝꯗꯤ ꯁꯧꯏꯗꯀꯣ ꯃꯁꯤꯒꯤ ꯅꯤꯄꯥꯁꯦ꯫ ꯇꯨꯝ ꯍꯦꯛ ꯍꯧꯒꯠꯂꯛꯄꯁꯤꯗ ꯇꯧꯅ ꯈꯣꯏꯗꯧ ꯂꯪꯍꯜꯂꯛꯄꯅꯦ꯫ ꯀꯔꯤꯒꯤꯅꯣ ꯃꯥꯅ ꯑꯁꯨꯛ ꯌꯥꯝ ꯁꯧꯅꯤꯡꯉꯤꯁꯤꯕꯨ? ꯌꯦꯡꯉꯨꯅꯦ, ꯒꯔꯝ ꯀꯥꯔꯤꯁꯤ ꯌꯦꯡꯉꯣꯕ꯫ ꯅꯥꯄꯤ ꯁꯦꯡꯉꯝꯕꯒꯤ ꯑꯩꯅ ꯕꯥꯜꯇꯤꯟꯗꯨꯗ ꯅꯥꯄꯤꯗꯣ ꯁꯦꯡꯉꯒ ꯅꯥꯄꯤꯗꯣ ꯍꯥꯞꯄꯒꯤ ꯍꯨꯟꯗꯣꯛꯑꯝꯕꯒꯤ ꯕꯥꯜꯇꯤꯟꯗꯣ ꯊꯝꯃꯝꯃꯤꯅꯦꯕ꯫ ꯑꯁꯤꯕꯨ ꯀꯔꯤꯒꯤꯅꯣ ꯃꯥꯅ ꯑꯣꯟꯙ ꯄꯤꯁꯥꯁ ꯑꯁꯤꯒꯨꯝꯕ ꯊꯥꯏꯅꯒꯤ ꯋꯥꯔꯤ ꯇꯨꯝ ꯍꯧꯒꯠꯂꯛꯄꯗ ꯃꯉꯣꯟꯗ ꯑꯍꯥꯡꯕ ꯄꯣꯠ ꯊꯝꯕ ꯇꯧꯍꯩꯗꯦ꯫ ꯑꯁꯤꯒꯨꯝꯕꯁꯤꯒ ꯊꯥꯖꯗꯅ ꯂꯩꯔꯦꯕ꯫ ꯃꯁꯤꯗꯤ ꯕꯣ, ꯃꯁꯦ ꯈꯣꯏꯗꯧꯁꯤ ꯑꯗꯨꯝ ꯂꯪꯈꯠꯂꯦ꯫ ꯁꯨ ꯁꯧꯔꯤ ꯃꯁꯦ꯫ ꯇꯨꯝ ꯍꯧꯒꯠꯂꯛꯄꯗꯒꯤ ꯑꯩꯅ ꯁꯨꯕꯒ ꯆꯥꯝꯃꯒ ꯃꯥꯅ ꯍꯧꯖꯤꯛꯇ ꯍꯧꯒꯠꯂꯛꯑꯒ ꯒꯔꯝ ꯀꯥꯔꯤꯃꯦꯕ ꯑꯩꯉꯣꯟꯗ꯫ ꯇꯨꯝ ꯍꯧꯒꯠꯂꯛꯄꯗꯒꯤ ꯃꯥꯅ, ꯇꯨꯝ ꯍꯧꯒꯠꯂꯛꯄꯗꯒꯤ ꯁꯨꯔꯤꯕ ꯊꯕꯛ ꯃꯌꯥꯝꯁꯦ ꯁꯤꯗꯤ ꯎꯕꯤꯄꯣꯟꯇꯦ ꯃꯣꯏ꯫ ꯑꯗꯨꯒ ꯍꯧꯒꯠꯂꯛꯑꯒ ꯅꯤꯡꯊꯧ ꯑꯗꯨꯃꯥꯏꯅ ꯇꯞꯇꯥꯏ ꯇꯨꯝꯃ ꯍꯧꯒꯠꯂꯛꯑꯒ ꯄꯨꯡ 8, 9ꯗ ꯍꯧꯒꯠꯂꯛꯑꯒ ꯃꯗꯩꯗꯤ ꯏꯁꯧ ꯂꯥꯡꯕ, ꯒꯔꯝ ꯀꯥꯕ꯫ ꯉꯥꯏꯍꯥꯛ ꯂꯩꯔꯒ ꯁꯤꯗ ꯐꯣꯟ ꯑꯃ ꯄꯥꯏꯔꯒ ꯅꯨꯄꯤꯒꯕꯨ ꯋꯥꯔꯤ ꯁꯥꯟꯅꯔꯤꯔ ꯀꯅꯥꯒꯕꯨ ꯁꯥꯟꯅꯔꯤꯕ? ꯐꯨꯆꯨ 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 ꯎꯈꯣꯡ ꯋꯥꯈꯣꯡꯗ꯫ ꯑꯩꯅꯅꯦ, ꯑꯩꯒꯤ ꯅꯨꯡꯁꯤꯠꯇꯣ ꯀꯥꯡꯉꯛꯇꯅꯅꯦ꯫ ꯑꯗꯨꯝ ꯌꯦꯡꯉꯨꯅꯦ ꯃꯥꯅ ꯁꯧꯔꯤꯁꯦ꯫ ꯑꯦꯔꯥ ꯆꯠꯈꯤꯒꯦꯗ, ꯉꯥꯏꯈꯣꯗ, ꯉꯥꯏꯈꯣꯗ꯫ ꯇꯛꯈꯤꯒꯦꯗ꯫ ꯑꯩꯅꯦ ꯉꯁꯤꯅꯦ, ꯉꯁꯤ ꯉꯥꯏꯈꯣ꯫ ꯇꯧꯅꯔꯒꯦꯍꯦ, ꯃꯁꯤ ꯄꯥꯏꯅꯔꯒꯦ, ꯃꯁꯤ ꯉꯁꯤ꯫ ꯃꯁꯤ ꯄꯥꯏꯅꯗ ꯌꯥꯔꯔꯣꯏ, ꯃꯁꯤ ꯉꯁꯤ꯫ ꯇꯨꯝ ꯍꯧꯒꯠꯂꯛꯄꯗ ꯑꯩꯒꯤ ꯈꯣꯏꯗꯧꯁꯦ ꯕꯤꯔꯤ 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 ꯂꯪꯈꯠꯍꯜꯂꯛꯑꯦꯕ꯫ ꯀꯩꯗꯧꯔꯦ ꯍꯥꯏꯅꯣ? ꯀꯩꯗꯧꯔꯦ ꯍꯥꯏꯅꯣꯕ? ꯍꯥ? ꯀꯩꯗꯧꯔꯦ ꯍꯥꯏꯅꯣ ꯍꯥꯏꯕꯅꯤ? ꯇꯨꯝ ꯍꯧꯒꯠꯂꯛꯄꯗ ꯅꯪꯅ ꯆꯥꯛ ꯏꯁꯧ ꯂꯥꯡꯉꯤꯁꯦ ꯀꯩꯒꯤꯅꯣ ꯍꯥꯏꯕ? ꯇꯞꯇꯥꯏ ꯊꯦꯡꯅ ꯍꯧꯒꯠꯂꯛꯑꯒ꯫ ꯅꯪ ꯑꯩꯅ ꯑꯍꯥꯡꯕ ꯕꯥꯜꯇꯤꯁꯤꯗ ꯁꯤꯗ ꯊꯝꯃꯣꯅ ꯍꯥꯏꯗ, ꯇꯨꯝ ꯍꯧꯒꯠꯂꯛꯄꯗ ꯌꯥꯍꯧꯔꯛꯄꯗ ꯁꯤꯗ ꯊꯝꯃꯣꯅ ꯍꯥꯏꯗ꯭ꯔꯥ ꯑꯩꯅ? ꯑꯗꯣ ꯀꯥꯎꯔ ꯊꯅꯝꯃꯦ ꯀꯩꯗꯧꯔꯒꯦꯕ? ꯑꯩꯁꯨ ꯅꯥꯄꯤ ꯁꯦꯡꯉꯝꯕꯒꯤꯗꯨꯒ ꯀꯥꯎꯔ ꯊꯅꯝꯃꯦ ꯀꯩꯗꯧꯔꯒꯦꯕ ꯑꯗꯨꯕꯣ? ꯀꯔꯤꯅꯣ ꯅꯣꯏ ꯑꯩꯒꯤ ꯀꯩꯅꯣ ꯑꯄꯥꯝꯕꯁꯦ ꯅꯣꯏ ꯈꯔ ꯇꯧꯕ ꯉꯝꯗ꯭ꯔꯣ ꯅꯣꯏ? ꯀꯩꯅꯣꯕ ꯑꯩꯅ ꯍꯥꯏꯗꯤ ꯑꯩꯒꯤ ꯑꯄꯥꯝꯕ, ꯑꯩꯒꯤ ꯑꯄꯥꯝꯕꯗꯣ ꯅꯣꯏ ꯈꯪꯗ꯭ꯔꯣ ꯅꯣꯏ? ꯍꯥ? ꯃꯁꯛ ꯈꯪꯗꯕ ꯑꯩꯒꯤ ꯌꯥꯅꯤꯡꯗꯕ ꯊꯕꯛ ꯅꯣꯡꯃꯇ ꯇꯧꯅꯨ꯫ ꯆꯩ ꯆꯥꯒꯗꯕ ꯊꯕꯛ꯫ ꯇꯧꯔꯦ ꯃꯆꯥꯁꯤꯡ ꯕꯦꯕꯥꯔ ꯌꯥꯎꯗꯕ꯫ ꯇꯧꯔꯤꯁꯤ ꯌꯦꯡꯉꯣꯕ, ꯕꯥꯜꯇꯤꯟꯒꯁꯦ ꯂꯪꯈꯥꯏꯔ ꯇꯧꯔꯤꯁꯤ ꯌꯦꯡꯉꯣꯕ꯫ ꯀꯩꯗꯧꯔꯒꯦ? ꯑꯩ ꯊꯕꯛ ꯉꯥꯏꯍꯥꯛ ꯁꯨꯔꯝꯕꯒꯤ ꯕꯥꯜꯇꯤꯟꯗꯣ ꯁꯤꯒ ꯊꯅꯝꯃꯦ, ꯀꯥꯎꯊꯣꯛꯇꯅ ꯊꯅꯝꯃꯦ, ꯑꯗꯣ ꯀꯩꯗꯧꯔꯒꯦꯕ? ꯆꯥꯛ ꯌꯥꯝꯅ ꯇꯨꯝꯍꯧꯕꯗ ꯅꯪ ꯏꯁꯧ ꯂꯥꯡꯉꯤꯁꯤꯕꯣ? ꯂꯩꯀꯥꯏ ꯃꯃꯥꯡꯗ ꯏꯀꯥꯏꯖꯗ꯭ꯔꯥ ꯅꯪꯅ ꯁꯨꯗꯥ ꯌꯥꯝ ꯏꯁꯧ ꯂꯥꯡꯉꯤꯗꯣ? ꯑꯩꯁꯦ ꯌꯥꯝꯅ ꯑꯣꯏꯗꯕ ꯃꯤ ꯇꯥꯗ꯭ꯔꯤꯕ ꯍꯥꯏꯕ? ꯇꯨꯝ ꯍꯧꯒꯠꯂꯛꯄꯗ ꯕꯥꯜꯇꯤꯟꯁꯦ, ꯈꯥꯂꯤ ꯕꯥꯜꯇꯤꯟꯁꯦ ꯑꯣꯛꯅꯔ ꯀꯩꯗꯧꯔꯒꯦ? ꯀꯩꯗꯧꯔꯒꯦꯕ? ꯅꯣꯏꯒꯤ ꯊꯥꯏꯅꯒꯤ ꯅꯣꯏꯒꯤ ꯑꯗꯨꯒꯨꯝꯕ ꯑꯣꯟꯊꯣꯛ ꯕꯤꯁ꯭ꯋꯥꯁ ꯊꯥꯖꯔꯒ ꯅꯨꯄꯤꯅ ꯑꯉꯥꯡꯗ ꯑꯣꯠꯄ ꯇꯧꯒꯅꯨ꯫ ꯍꯥꯟꯅ ꯍꯅꯨꯕꯔ ꯍꯅꯨꯕ ꯅꯠꯇ? ꯕꯥꯜꯇꯤꯟ, ꯈꯥꯂꯤ ꯕꯥꯜꯇꯤꯟ, ꯇꯨꯝ ꯍꯧꯒꯠꯂꯛꯄꯗ ꯑꯣꯛꯅꯕ ꯌꯥꯗꯕ, ꯑꯗꯩꯗꯤ ꯁꯨꯝꯖꯤꯠ ꯑꯣꯛꯅꯕ ꯌꯥꯗꯕ, ꯐꯅꯦꯛ ꯁ꯭ꯋꯥꯏꯗ ꯐꯧꯔꯝꯃꯦ, ꯐꯅꯦꯛ ꯑꯣꯛꯅꯔꯦ, ꯐꯅꯦꯛ ꯑꯣꯛꯅꯔꯦ ꯍꯥꯏꯕ꯫ ꯑꯁꯤꯕꯨ ꯀꯔꯤꯅꯣ? ꯍꯧꯖꯤꯛ ꯌꯥꯝ ꯆꯥꯎꯈꯠꯂꯕꯅꯤ꯫ ꯊꯥꯏꯅꯒꯤ ꯅꯣꯏꯒꯤ ꯑꯗꯨꯒꯤꯅꯦ, ꯑꯗꯨꯒ ꯑꯗꯨ ꯌꯥꯗꯕ, ꯑꯗꯨꯒ ꯑꯗꯨ ꯌꯥꯗꯕ, ꯃꯗꯨꯒꯤ ꯃꯇꯝ ꯂꯣꯏꯈ꯭ꯔꯦ꯫ ꯂꯣꯏꯈ꯭ꯔꯕꯅꯤ, ꯈꯪꯕ꯭ꯔꯥ? ꯈꯣꯏꯗꯧꯒ ꯂꯪꯈꯠꯂꯛꯏ ꯇꯨꯝ ꯍꯧꯒꯠꯂꯛꯄꯗ꯫ ꯆꯥꯒ ꯊꯛꯅꯤꯡꯉꯝꯕꯅꯤ, ꯆꯥꯒ ꯑꯃꯠꯇ ꯊꯛꯅꯤꯡꯗ꯭ꯔꯦ ꯑꯩ꯫ ꯑꯣ, ꯍꯥꯏꯁꯤꯗꯤ ꯍꯌꯦꯡꯗꯒꯤꯅꯦ ꯏꯕꯦꯝꯃ, ꯇꯨꯝ ꯍꯧꯒꯠꯂꯛꯄꯒꯅꯦ ꯅꯪꯅ ꯇꯧꯒꯗꯕ ꯊꯕꯛꯅꯦ, ꯎꯔꯣꯡ ꯁꯨꯝꯖꯤꯠꯁꯦ ꯁꯤꯒ ꯐꯖꯅ ꯌꯥꯜꯂꯣ, ꯕꯥꯜꯇꯤꯟꯁꯦ ꯁꯤꯗꯅ ꯐꯖꯅ ꯌꯥꯜꯂꯣ, ꯑꯗꯩ ꯁꯌꯥꯒꯗꯨꯅꯅꯦ ꯁ꯭ꯋꯥꯏꯗꯅꯦ ꯅꯣꯏ ꯄꯦꯇꯤꯀꯣꯠ ꯍꯥꯏꯕ꯭ꯔꯥ ꯑꯗꯨ ꯁ꯭ꯋꯥꯏꯗꯒ ꯊꯦꯠꯂꯣ, ꯑꯗꯩ ꯁꯤꯗꯒ ꯐꯅꯦꯛꯇꯣ ꯊꯦꯠꯂꯣ, ꯑꯩ ꯁ꯭ꯋꯥꯏ ꯍꯥꯏꯗꯣꯛꯑ ꯆꯠꯂꯒꯅꯦ ꯇꯨꯂꯁꯤꯕꯣꯡꯗꯣ ꯈꯨꯔꯝꯒꯦꯅꯦ꯫ ꯕꯦꯐꯥꯔ ꯆꯥꯎꯗꯕ, ꯑꯐꯕ ꯐꯠꯇꯕ ꯃꯁꯛ ꯈꯪꯉꯨꯔꯦ꯫ ꯍꯧꯖꯤꯛꯀꯥꯟꯒꯤ ꯅꯍꯥꯔꯣꯟꯁꯤꯡ ꯃꯊꯣꯡ ꯃꯔꯝ ꯈꯪꯗꯕ, ꯑꯩꯒꯤ ꯏꯄꯥ ꯏꯄꯨꯅ ꯇꯥꯛꯂꯛꯄ ꯄꯔꯝꯄꯔꯥꯗ ꯑꯩꯅ ꯃꯊꯛ ꯆꯠꯊꯗꯣꯔꯤꯃꯤꯅꯦ꯫ ꯑꯩꯅ ꯈꯤꯇꯪ ꯑꯍꯜ ꯂꯃꯟꯒꯤ ꯀꯩꯅꯣꯁꯦ ꯉꯥꯛꯅ ꯆꯠꯄꯁꯤꯅ ꯅꯃꯤꯠ ꯅꯥꯔꯛꯏꯅꯦ ꯅꯣꯏ꯫ ꯅꯁꯛꯁꯤꯡꯗꯨꯒ ꯊꯣꯔꯥꯏ ꯃꯆꯥ ꯌꯥꯝ ꯐꯖꯅꯈ꯭ꯔꯗꯤ ꯐꯩꯌꯦ꯫ ꯁꯤꯖꯤꯟꯅ ꯂꯣꯏꯕ ꯅꯨꯔꯥ ꯍꯥꯏ ꯃꯥꯜꯂꯦꯗꯅ꯫ ꯇꯨꯝ ꯍꯧꯒꯠꯂꯛꯄꯗ ꯗꯥꯎ ꯆꯥꯔꯦ꯫ ꯀꯦ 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 ꯆꯣꯉꯥ ꯆꯣꯉꯥ ꯃꯔꯣꯟ ꯑꯃ ꯇꯨꯝ ꯍꯧꯒꯠꯂꯛꯄꯁꯤꯒ ꯃꯣꯏꯅ ꯃꯔꯣꯟ ꯑꯃ꯫ ꯊꯣꯔꯥꯏ ꯃꯆꯥꯁꯤꯡ ꯕꯦꯕꯥꯔ ꯇꯧꯔ꯫ ꯊꯛꯑꯣꯏ! ꯅꯪꯅ ꯂꯣꯟꯕ ꯆꯥꯒ ꯑꯩ ꯊꯛꯑꯣꯏ! ꯊꯛꯑꯣꯏ! ꯑꯩ ꯆꯥ ꯍꯥꯞꯄꯅꯨ! ꯁꯅꯥꯕꯤ! ꯑꯩ ꯐꯣꯟ ꯄꯤꯔꯣ! ꯆꯥꯒ ꯊꯛꯆꯅꯤꯡꯗꯦ꯫ ꯁꯦ, ꯐꯣꯟ ꯄꯤꯔꯣ! ꯅꯅꯦ ꯇꯣꯟꯗ ꯆꯠꯂꯨꯒꯦꯁꯦ꯫ ꯊꯣꯔꯥꯏ ꯃꯆꯥ꯫ ꯆꯣ! ꯅꯃꯥ ꯆꯥ ꯊꯛꯇꯣꯏ ꯆꯥꯗꯣꯏ ꯆꯣ꯫ ꯑꯩ ꯅꯅꯦ ꯇꯣꯟꯗ ꯆꯠꯂꯨꯒꯦ꯫ ꯃꯆꯥꯁꯤꯡ ꯕꯦꯕꯥꯔ ꯌꯥꯎꯗꯕ꯫ ꯑꯩ ꯆꯥ ꯍꯥꯞꯀꯅꯨ꯫ ꯆꯣ, ꯁꯥꯎꯖꯟꯅꯔꯒ ꯐꯣꯟꯒ ꯄꯥꯏꯔꯒ ꯑꯃꯨꯛ ꯊꯣꯛꯈ꯭ꯔꯦ꯫ ꯆꯥ ꯊꯛꯑꯣꯏ ꯀꯥꯏꯅ꯫ ꯄꯨꯟꯁꯤ ꯆꯨꯞꯄ ꯊꯛꯄ ꯉꯝ ꯊꯛꯇ꯭ꯔꯗꯤ ꯐꯒꯗꯕ꯫ ꯐꯣꯟꯁꯦ ꯄꯥꯏꯔ ꯊꯣꯛꯈ꯭ꯔꯒ ꯃꯅꯦꯝꯇꯣꯟꯗ ꯆꯠꯀꯦ ꯀꯥꯏꯅ ꯇꯧꯅ ꯆꯠꯈ꯭ꯔꯤꯁꯦ ꯎꯔꯕ? ꯉꯥꯏꯈꯣ, ꯍꯨꯔꯥꯟꯕ ꯐꯥꯒꯦ ꯉꯁꯤ꯫ ꯉꯥꯏꯍꯥꯛ ꯂꯩꯔꯒ ꯃꯣꯕꯥꯏꯜ, ꯉꯥꯏꯍꯥꯛ ꯂꯩꯔꯒ ꯃꯣꯕꯥꯏꯜ ꯎꯈꯣꯡ ꯋꯥꯈꯣꯡꯗ ꯂꯩꯕ ꯉꯁꯤ ꯍꯨꯔꯥꯟꯕ ꯐꯥꯒꯦ꯫ ꯉꯥꯏꯈꯣ, ꯉꯁꯤ ꯍꯨꯔꯥꯟꯕ ꯐꯥꯒꯦꯕ ꯑꯩ꯫ ꯑꯃꯒ ꯌꯦꯡꯉꯒ ꯍꯨꯔꯥꯟꯕ ꯐꯥꯒꯦ, ꯀꯗꯣꯝ ꯆꯠꯀꯦ ꯌꯦꯡꯉꯦꯕ ꯃꯥ꯫ ꯍꯩꯁ, ꯃꯁꯤ ꯃꯅꯦꯇꯣꯟꯗ ꯍꯥꯏꯔꯒ ꯆꯠꯇꯦ꯫ ꯁ꯭ꯋꯥꯏꯗ ꯐꯨꯆꯨ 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 ꯉꯥꯡꯕ ꯇꯥꯏ꯫ ꯑꯥꯗꯩ ꯀ꯭ꯋꯥꯈꯣꯡꯁꯤꯒ ꯉꯥꯡꯅꯈ꯭ꯔꯦ ꯋꯥꯔꯤ꯫ ꯉꯁꯤꯗꯤ ꯍꯨꯔꯥꯟꯕ ꯐꯥꯒꯦꯕ ꯉꯁꯤꯅ ꯈꯣ꯫ ꯇꯧꯔꯒꯦꯍꯦ ꯃꯁꯤ ꯉꯁꯤꯗꯤ꯫ ꯍꯨꯔꯥꯟꯕꯒꯤ ꯇꯔꯥꯅꯤ ꯃꯄꯨꯒꯤ ꯅꯣꯡꯃ ꯉꯁꯤ ꯑꯣꯏꯗꯣꯔꯦꯗꯅ ꯃꯥ꯫ ꯈꯣ꯫ ꯁꯥꯟꯅꯧ, ꯁꯥꯟꯅꯧ꯫ ꯁꯥꯟꯅꯧ ꯋꯥꯔꯤ꯫ ꯌꯦꯡꯉꯨꯅꯦ, ꯑꯥꯗ ꯐꯨꯆꯨ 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 ꯇꯧꯔꯒ ꯇꯧꯔꯤꯁꯤ ꯌꯦꯡꯉꯨꯅꯦ꯫ ꯃꯣꯟꯗꯥꯒ ꯅꯨꯡꯉꯥꯏꯔꯤꯕ ꯃꯥ ꯇꯧꯔꯤꯁꯤ꯫ ꯅꯣꯡꯃꯤ ꯅꯣꯡꯃꯤꯒ ꯇꯧꯔꯒ꯫ ꯑꯗꯨꯅꯦꯕ꯫ ꯍꯥꯏꯗ꯫ ꯀꯔꯤꯅꯣꯍꯦ? ꯆꯥꯒꯗꯣ ꯂꯣꯜꯂꯝꯃꯨ ꯀꯩꯅꯣ꯫ ꯅꯪꯅ ꯂꯣꯟꯕ ꯆꯥꯗꯨꯅ ꯍꯥꯎꯔꯦꯕ꯫ ꯁꯥꯎꯖꯤꯟꯅꯔ ꯊꯣꯛꯂꯛꯏꯅꯦ ꯏꯕꯦꯝꯃ꯫ ꯃꯅꯦꯇꯣꯟ ꯍꯣꯏꯗ ꯍꯥꯏꯖꯤꯟꯅꯔꯒꯅꯦ ꯊꯣꯛꯂꯛꯏꯅꯦ꯫ ꯅꯪ ꯐꯖꯅ ꯂꯣꯜꯂꯝ, ꯐꯖꯅ ꯂꯣꯜꯂꯝ꯫ ꯇꯜꯂꯦꯗ꯫ ꯍꯩꯅꯗꯦꯗ ꯃꯁꯤ ꯅꯨꯄꯤ, ꯏꯁꯧ ꯌꯥꯝ ꯀꯜꯂꯤ꯫ ꯑꯗꯨꯅꯤ ꯏꯁꯧꯅꯅꯦ, ꯏꯁꯧ ꯀꯟꯕꯅ ꯍꯩꯅꯗꯕꯅ ꯑꯩꯅꯦ꯫ ꯅꯪꯒꯤ ꯇꯝꯃꯣꯟ ꯇꯝꯃꯣꯟꯖꯕ ꯏꯪꯖ ꯇꯞꯆꯕꯗꯨ ꯑꯗꯨꯅꯦ ꯑꯩꯅ ꯀꯜꯂꯛꯆꯔꯤꯗꯣ ꯏꯕꯦꯝꯃ꯫ ꯑꯩꯕꯨ ꯀꯌꯥꯝ ꯍꯅꯨꯔꯒꯦ? ꯅꯪꯅ ꯍꯅꯨꯔꯦ, ꯍꯅꯨꯔꯦ ꯍꯥꯏꯁꯦ꯫ ꯀꯩꯅꯣ, ꯇꯒꯠ ꯇꯒꯠ ꯇꯦꯛꯄ ꯆꯍꯤ 47, 47 ꯐꯥꯖꯔꯤ ꯀꯩꯅꯣ ꯑꯩꯕꯨ꯫ ꯇꯜꯂꯤ ꯅꯪꯁꯦ, ꯑꯗꯨꯃꯥꯏꯅ ꯍꯥꯏꯔꯒꯅꯤ꯫ ꯏꯕꯦꯝꯃ, ꯅꯪꯁꯨ ꯀꯩꯅꯣꯍꯦ, ꯑꯉꯥꯡ ꯅꯠꯇ꯭ꯔꯗꯤ ꯆꯍꯤ 36, 38 ꯍꯥꯏꯖꯤꯜꯂꯛꯑꯕ ꯅꯪꯕꯨ꯫ ꯅꯪꯅ ꯂꯩꯁꯥꯅ ꯂꯩꯔꯤꯁꯤ ꯏꯕꯦꯝꯃ, ꯅꯨꯡꯉꯥꯏꯇꯦꯅꯦꯍꯦ꯫ ꯑꯗꯨꯅꯅꯦꯕ ꯑꯩꯅ ꯍꯥꯏꯔꯤꯁꯤ꯫ ꯄꯨꯟꯅ ꯂꯩꯃꯤꯟꯅꯔ ꯀꯩꯗꯧꯕꯒꯤꯅꯣ ꯅꯪꯅ ꯈꯥꯏꯅꯔꯣ, ꯈꯥꯏꯅꯔꯣ? ꯃꯤꯕꯨ ꯍꯦꯛꯇ ꯈꯥꯏꯅꯕ ꯌꯥꯕ꯭ꯔꯅꯦ? ꯅꯪꯅ ꯍꯥꯏꯔꯤ ꯋꯥꯔꯤꯗꯣ ꯈꯥꯏꯅꯕ ꯌꯥꯕ ꯅꯠꯇꯦ꯫ ꯑꯩꯗꯤꯅꯦ ꯈꯪꯕ꯭ꯔꯥ, ꯑꯩꯒꯤ ꯋꯥꯈꯜꯁꯦ ꯋꯥꯈꯜ ꯃꯑꯣꯡ ꯑꯃꯅꯤ꯫ ꯅꯨꯄꯤꯁꯦ 20ꯃꯨꯛ ꯊꯤꯅꯤꯡꯉꯤ꯫ ꯀꯩꯒꯤꯅꯣ ꯈꯪꯕ꯭ꯔꯥ? ꯍꯧꯖꯤꯛꯀꯥꯟꯁꯦ ꯃꯩꯇꯩ ꯀꯩꯅꯣ ꯇꯧꯔꯦ, ꯃꯩꯇꯩ ꯃꯨꯠꯇꯣꯔꯦ, ꯃꯩꯇꯩ ꯃꯨꯠꯇꯣꯔꯦꯅ ꯍꯥꯏꯗꯅ, ꯃꯩꯇꯩ ꯃꯨꯠꯇꯣꯔꯦ, ꯃꯩꯇꯩ ꯃꯨꯠꯇꯣꯔꯦ, ꯃꯤꯁꯦ ꯖꯣꯟꯁꯪꯈ꯭ꯌꯥꯁꯦ ꯅꯦꯝꯊꯔꯛꯑꯦ ꯀꯥꯏꯅ ꯍꯥꯏꯗꯅꯀꯣ꯫ ꯑꯗꯨꯗꯨꯅꯅꯦ, ꯅꯨꯄꯤ 20ꯃꯨꯛ ꯂꯣꯟ ꯇꯥꯔꯒꯗꯤ ꯑꯉꯥꯡ ꯑꯅꯤꯗꯒꯤ ꯍꯦꯟꯕ ꯌꯥꯗꯦ ꯍꯥꯏꯅ ꯁꯔꯀꯥꯔꯅ ꯂꯥꯎꯊꯣꯛꯏꯗꯅ꯫ ꯑꯗꯣ ꯅꯨꯄꯤ 20 ꯂꯣꯟ ꯇꯥꯔꯒꯗꯤ, ꯅꯨꯄꯤ ꯑꯃꯅ ꯑꯉꯥꯡ ꯑꯅꯤ ꯑꯅꯤ ꯄꯣꯛ ꯇꯥꯔꯒꯗꯤ ꯑꯉꯥꯡ 40ꯅꯦꯕ꯫ ꯑꯉꯥꯡ 40 ꯍꯦꯟꯒꯠꯂꯛꯇꯣꯏꯅꯦꯕ, ꯃꯩꯇꯩ ꯃꯆꯥ 40 ꯍꯦꯟꯒꯠꯂꯛꯇꯣꯏꯅꯦꯕ꯫ ꯑꯗꯨꯅ ꯀꯨꯀꯤꯅ ꯀꯔꯤꯝ ꯇꯧꯕ ꯉꯝꯃꯔꯣꯏꯗꯕꯅꯤ꯫ ꯍꯧꯖꯤꯛꯀꯥꯟꯒꯤ ꯀꯨꯀꯤꯅ ꯃꯩꯇꯩꯗꯒ ꯀꯩꯅꯣ ꯇꯧꯔꯤꯁꯦ ꯇꯧꯕ ꯉꯝꯃꯔꯣꯏꯗꯕꯅꯤ꯫ ꯑꯗꯨꯗꯨꯅꯅꯦ ꯑꯩꯅ ꯍꯥꯏꯅꯤꯡꯉꯦ, ꯈꯪꯗꯦꯗ, ꯌꯦꯡꯉꯦ, 20ꯃꯨꯛ ꯊꯤꯁꯤꯔꯥ ꯍꯥꯏꯅ ꯈꯜꯂꯤꯃꯤ꯫ ꯑꯗꯣ 20ꯁꯤꯅ ꯀꯩꯒꯨꯝꯕ ꯂꯤꯛꯏ ꯍꯥꯏꯅ ꯍꯥꯏꯅꯔꯒꯅ 30ꯃꯨꯛ ꯊꯤꯔꯁꯨ ꯀꯩꯁꯨꯝ ꯀꯥꯏꯗꯦꯗ꯫ ꯀꯩꯅꯣꯍꯦ ꯅꯪꯁꯨ? ꯏꯆꯥ ꯑꯉꯥꯡ ꯌꯣꯛꯄꯕꯨ ꯊꯥꯏꯅ ꯁꯨꯝ 10, 20 ꯄꯣꯛꯑꯒ ꯂꯩꯈꯣꯝ ꯂꯩꯅꯥꯡ ꯃꯔꯛꯇ ꯁꯨꯝ ꯌꯣꯛꯇꯅ ꯑꯗꯨꯝ ꯗꯣꯛꯇꯔ ꯏꯟꯖꯤꯅꯤꯌꯥꯔ ꯑꯣꯏꯔꯤꯗꯨꯗꯤ꯫ ꯑꯩꯁꯨ ꯑꯉꯥꯡ 40ꯃꯨꯛ ꯄꯣꯛꯄꯗꯨꯒ ꯑꯉꯥꯡ ꯇꯔꯦꯠ, ꯅꯤꯄꯥꯜ, 10ꯗꯤ ꯗꯣꯛꯇꯔ ꯏꯟꯖꯤꯅꯤꯌꯥꯔꯗꯤ ꯊꯣꯛꯂꯛꯀꯅꯤꯗꯅ꯫ ꯑꯇꯩꯗꯣ ꯀꯩꯅꯣ ꯇꯧꯔꯁꯨ꯫ ꯏꯕꯦꯝꯃ, ꯐꯧꯗꯨꯁꯨ ꯇꯧꯔꯤꯗꯨꯅꯤ꯫ ꯐꯧꯒꯤ ꯃꯔꯛꯇ ꯐꯧꯍꯥꯝ ꯌꯥꯎꯔꯤꯗꯨꯅꯤ꯫ ꯐꯧꯍꯥꯝꯗ ꯀꯩꯅꯣ ꯇꯧꯔꯤꯗꯨꯅꯤ꯫ ꯐꯧꯗꯨꯅ ꯄꯨꯈꯠꯂꯛꯏꯗꯨꯅꯤ꯫ ꯑꯗꯨꯅꯅꯦ, ꯑꯉꯥꯡ 40ꯃꯨꯛ ꯄꯣꯛꯄꯗꯨꯒ ꯑꯉꯥꯡ ꯇꯔꯨꯛ, ꯇꯔꯦꯠ, 10ꯃꯨꯛꯇꯤ ꯑꯐꯕ ꯗꯥꯛꯇꯔ ꯏꯟꯖꯤꯅꯤꯌꯥꯔ ꯑꯣꯏꯅꯤꯗꯅ꯫ ꯑꯗꯨꯗ ꯇꯣꯛꯑꯣꯗ꯫ ꯑꯁꯤ ꯋꯥꯔꯤꯁꯦ, ꯑꯁꯤ ꯀꯣꯟꯅꯒꯤ ꯐ꯭ꯌꯨꯆꯔ ꯋꯥꯔꯤꯅꯤꯀꯣ꯫ ꯑꯗꯣ ꯏꯕꯥꯅꯤꯁꯨ ꯀꯩꯅꯣ ꯇꯧꯔꯦ꯫ ꯁꯨꯝ ꯁꯨꯃꯥꯏꯅ ꯇꯧꯗꯅ ꯂꯩꯕꯁꯤ ꯅꯨꯡꯉꯥꯏꯇꯦ꯫ ꯅꯪ ꯈꯣꯟꯖꯦꯜꯁꯦ ꯇꯥꯔꯒꯅꯦ ꯑꯩꯁꯦ ꯍꯛꯆꯥꯡꯁꯦ ꯈꯤꯇꯪ ꯇꯦꯛꯈꯠꯂꯛꯄ ꯑꯗꯨꯃꯥꯏꯅ ꯇꯧꯔꯦꯕ꯫ ꯏꯁ, ꯏꯕꯦꯝꯃ, ꯅꯆꯦꯗꯤ ꯀꯔꯤ ꯍꯥꯏꯔꯨꯅꯤ? ꯇꯨꯝ ꯍꯦꯛ ꯍꯧꯒꯠꯂꯛꯄ, ꯐꯃꯨꯡꯗꯒꯤ ꯀꯨꯝꯊꯗ꯭ꯔꯤ ꯈꯔ ꯏꯁꯧꯅ, ꯏꯁꯧꯅ, ꯏꯁꯧꯅ꯫ ꯑꯗꯨꯅꯤꯗ, ꯍꯥꯏꯕꯤꯗꯕꯤꯗꯨꯅꯦ ꯅꯪꯁꯦ꯫ ꯄꯨꯖꯥꯒꯤ ꯀꯩꯅꯣ, ꯅꯐꯤ ꯅꯔꯣꯟꯕꯨ ꯑꯩꯅ ꯊꯝꯕꯤꯗꯣꯏꯅꯤ ꯀꯩꯅꯣ꯫ ꯀꯅꯥ ꯅꯆꯦꯅ? ꯑꯦ, ꯈꯪꯉꯣꯏꯍꯦ꯫ ꯑꯁꯨꯛ ꯀꯨꯏꯅ ꯑꯩꯅꯅꯦ ꯂꯣꯟ ꯂꯣꯟ ꯇꯧꯕꯁꯤ ꯃꯥ ꯅꯣꯡꯃꯇ ꯅꯕꯨꯡ ꯑꯣꯏꯅ ꯇꯧꯕ ꯄꯣꯠꯇ ꯃꯥꯅ ꯐꯥ ꯉꯝꯄꯣꯟꯇꯦ꯫ ꯉꯝꯄꯣꯟꯇꯦꯗ꯫ ꯀꯗꯥꯏꯗꯒꯤꯅꯣꯗ? ꯉꯝꯄꯣꯟꯇꯦ, ꯉꯝꯄꯣꯟꯇꯦ, ꯍꯨꯔꯥꯟꯕꯒ ꯉꯝꯄꯣꯟꯇꯦ꯫ ꯑꯩꯅ ꯇꯧꯕ, ꯅꯕꯨꯡ ꯑꯣꯏꯅ ꯇꯧꯕ ꯊꯕꯛꯇ ꯃꯥ ꯀꯩꯅꯣ ꯑꯩꯅ ꯍꯨꯔꯥꯟ ꯐꯥꯗꯣꯏꯅꯣꯅꯦ? ꯁꯨꯛ ꯀꯨꯏꯅ ꯆꯍꯤ ꯑꯃ ꯑꯅꯤꯁꯦ ꯑꯩꯅ ꯅꯪꯒ ꯀꯣꯏꯅꯔꯛꯏꯁꯦ, ꯇꯨ ꯁꯕꯗ ꯑꯝꯇ ꯃꯥ ꯈꯪꯄꯣꯟꯇꯦ꯫ ꯑꯗꯨꯅꯦꯕ ꯑꯩꯅ ꯍꯥꯏꯅꯤꯡꯉꯤꯁꯦ꯫ ꯁꯕꯗ ꯑꯝꯇ ꯈꯪꯄꯣꯟꯇꯦ꯫ ꯑꯦꯔꯥ, ꯃꯗꯨꯗꯩꯗꯤ ꯑꯗꯨ ꯍꯥꯏꯅꯕꯗꯣ ꯑꯗꯨ ꯑꯔꯥꯏꯕꯗꯨꯅꯤ꯫ ꯑꯁ, ꯅꯪꯁꯤꯁꯨꯅꯦ, ꯑꯩ ꯈꯪꯉꯣꯏꯍꯦ꯫ ꯑꯩ ꯆꯤꯡꯅꯕ ꯑꯝꯇ ꯂꯩꯇꯦ꯫ ꯅꯉꯣꯟꯗ ꯅꯠꯇꯦ꯫ ꯑꯗꯨꯅꯦ꯫ ꯀꯔꯤꯅꯣ? ꯀꯩꯅꯣ? ꯑꯣꯟꯊꯣꯛ ꯅꯨꯡꯉꯥꯏꯅ ꯋꯥꯔꯤ ꯁꯥꯟꯅꯕꯤꯔꯤ ꯄꯣꯔꯦ ꯑꯁꯣꯝꯗꯤ꯫ ꯀꯩꯅꯣꯍꯦ? ꯕꯦꯝꯃ, ꯅꯅꯝꯃꯅꯤꯗ꯫ ꯅꯅꯝꯃꯅꯁꯨ ꯀꯩꯅꯣ ꯇꯧꯔꯤꯃꯤꯗ, ꯑꯩ ꯀꯩꯅꯣ ꯇꯧꯕꯗ ꯃꯥ ꯈꯪꯍꯜꯂꯤꯃꯤꯅꯦ ꯅꯅꯝꯃꯅ꯫ ꯃꯅꯤꯡꯂꯣꯝꯗꯒꯤꯅꯦ꯫ ꯑꯩꯗꯤ ꯈꯪꯄ꯭ꯔꯦꯛ ꯈꯪ ꯁꯤꯔꯝꯒꯅꯤꯅꯦ ꯑꯩ꯫ ꯇꯨꯝ ꯍꯧꯒꯠꯂꯒ ꯑꯌꯨꯛ ꯉꯟꯇꯥꯁꯤꯗ꯫ ꯕꯦꯝꯃ, ꯅꯨꯡꯁꯤꯕꯤ ꯕꯦꯝꯃ, ꯐꯣꯟ ꯊꯝꯕꯤꯔꯁꯤ꯫ ꯍꯧꯖꯤꯛꯅꯦ, ꯏꯕꯨꯡꯉꯣꯁꯤꯒ ꯑꯩꯒꯅꯦ ꯋꯥꯔꯤ ꯈꯔ ꯁꯥꯟꯅꯖꯒꯦ꯫ ꯊꯝꯕꯤꯔꯁꯤ ꯍꯧꯖꯤꯛ꯫ ꯏꯁ, ꯊꯝꯃꯣꯏꯍꯦ꯫ ꯀꯔꯤ ꯋꯥꯔꯤ ꯁꯥꯟꯅꯔꯤꯕ? ꯂꯤꯔꯣ, ꯂꯤꯔꯣ, ꯅꯪꯒꯤ ꯋꯥꯔꯤꯗꯣ ꯂꯤꯔꯛꯑꯣꯁꯦ꯫ ꯀꯅꯥꯒ ꯁꯥꯟꯅꯔꯤ ꯋꯥꯔꯤꯅꯣ? ꯍꯥꯏꯔꯣ, ꯍꯥꯏꯔꯣ, ꯍꯥꯏꯔꯣ꯫ ꯅꯆꯟꯅꯨꯄꯤꯅꯤꯍꯦ, ꯀꯔꯤꯅꯣꯍꯦ? ꯑꯣ, ꯀꯗꯥꯏꯒꯤ ꯏꯆꯟꯅꯨꯄꯤ? ꯃꯣꯏ ꯃꯅꯦꯇꯣꯟꯅꯤꯗꯅ, ꯁꯅꯥꯕꯤꯒꯤ ꯃꯅꯦꯇꯣꯟꯅꯤꯗꯅ, ꯀꯩꯅꯣꯅꯦ? ꯑꯗꯨꯅꯔꯣ ꯅꯨꯡꯁꯤ ꯋꯥꯔꯤ ꯁꯥꯟꯅꯔꯤꯗꯣ ꯃꯅꯦꯇꯣꯟꯗꯨꯒ? ꯏꯍꯦ, ꯃꯅꯦꯇꯣꯟꯗꯨꯒꯅꯦ ꯈꯣꯏꯕꯥꯅꯤ ꯅꯨꯡꯁꯤꯅꯕꯒꯤ ꯋꯥꯔꯤ ꯂꯤꯔꯝꯃꯤꯅꯦ꯫ ꯀꯔꯤꯅꯣ? ꯅꯪꯅꯦ, ꯅꯪ ꯍꯦꯟꯖꯟꯒꯅꯨ ꯅꯪ꯫ ꯑꯩ ꯆꯤꯟꯊꯤꯕ, ꯅꯆꯤꯟꯗꯣ ꯇꯧꯔꯛꯎꯔꯥ? ꯆꯤꯟꯊꯤꯕ꯫ ꯑꯩ ꯈꯨꯅꯤꯡ ꯆꯥꯅꯤ꯫ ꯆꯤꯟꯊꯤꯕ꯫ ꯈꯨꯅꯤꯡ ꯆꯥꯅꯤ꯫ ꯅꯨꯄꯤ ꯅꯍꯥ ꯅꯨꯡꯁꯤꯅꯩꯗꯨ ꯅꯪ ꯀꯔꯤꯒꯤꯅꯣ ꯍꯥꯏꯕ? ꯀꯔꯤꯒꯤꯅꯣ ꯍꯥꯏꯕ? ꯅꯪ ꯅꯨꯄꯤ ꯅꯍꯥ ꯅꯨꯡꯁꯤꯅꯩꯁꯦ ꯀꯔꯤꯒꯤꯅꯣ ꯍꯥꯏꯕ? ꯅꯆꯥ ꯄꯥꯈꯪ ꯐꯥꯔꯕ ꯅꯪ ꯅꯨꯄꯤ ꯅꯨꯡꯁꯤꯅꯕ ꯃꯇꯝꯂ ꯍꯧꯖꯤꯛ? ꯅꯨꯄꯤ ꯅꯨꯡꯁꯤꯅꯕ ꯃꯇꯝꯂ ꯍꯥꯏꯕ ꯍꯧꯖꯤꯛ? ꯑꯣ, ꯑꯣꯖꯥꯒꯤ ꯐꯤ ꯊꯣꯟꯕꯤꯅꯤ ꯀꯥꯏꯗꯅ꯫ ꯈꯪꯉꯕꯅꯤ꯫ ꯑꯩ ꯈꯪꯉꯕꯅꯤ, ꯋꯥꯔꯤꯁꯤ ꯂꯤꯒꯦ꯫ ꯂꯤꯒꯅꯨ! ꯇꯥꯅꯤꯡꯗꯦ ꯅꯪꯒꯤ ꯋꯥꯔꯤꯗꯣ ꯑꯩ꯫ ꯃꯩꯇꯩ ꯃꯆꯥ ꯃꯨꯠꯇꯣꯔꯦ꯫ 20ꯃꯨꯛ ꯊꯤꯒꯦ ꯏꯆꯦ꯫ 20ꯃꯨꯛ꯫ ꯃꯩꯇꯩ ꯃꯆꯥ ꯃꯨꯠꯇꯣꯔꯦ꯫ ꯁꯔꯀꯥꯔꯅꯗꯤ ꯂꯥꯎꯊꯣꯛꯏ, ꯑꯉꯥꯡ ꯑꯅꯤꯗꯤ ꯍꯦꯟꯕ ꯌꯥꯔꯣꯏꯅ ꯃꯩꯇꯩ ꯀꯃꯥꯏꯅ ꯆꯥꯎꯈꯠꯇꯣꯔꯤꯒꯦ? ꯑꯃꯃꯝ ꯄꯣꯛꯄ, ꯑꯃꯃꯝ ꯄꯣꯛꯄ, ꯑꯅꯤ ꯑꯅꯤ ꯄꯣꯛꯄ, ꯑꯅꯤ ꯄꯣꯛꯄꯗ ꯍꯦꯟꯗꯣꯔꯛꯇꯅ ꯍꯧꯖꯤꯛ ꯑꯃꯃꯝꯇ ꯄꯣꯛꯑꯦ꯫ ꯅꯨꯄꯤ ꯀꯌꯥ ꯊꯤꯗꯣꯔꯤꯕ? 20ꯃꯨꯛ ꯊꯤꯒꯦ꯫ ꯅꯨꯄꯤ 20 ꯊꯤꯗꯣꯔꯤꯕ? ꯅꯆꯥꯅ ꯀꯌꯥ ꯄꯣꯛꯇꯣꯔꯤꯕ? 40꯫ ꯊꯥꯛꯄ ꯉꯝꯒꯗ꯭ꯔꯣ ꯅꯪ? ꯑꯩ ꯏꯊꯟꯇꯕꯨ ꯊꯥꯛꯄ ꯉꯝꯗꯕ ꯅꯪꯅ ꯅꯨꯄꯤ 20 ꯊꯥꯛꯄ ꯉꯝꯒꯗ꯭ꯔꯥ? ꯑꯗꯨꯒ ꯅꯆꯥ 40 ꯊꯥꯛꯄ ꯉꯝꯗꯣꯔꯤꯕ ꯅꯪ? ꯍꯩꯃꯥ, ꯅꯅꯥꯎ ꯅꯨꯄꯤ 20ꯗꯣ, 19ꯗꯣ ꯊꯔꯣꯏ ꯈꯨꯟꯕ꯭ꯔꯥ, ꯉꯥ ꯐꯥꯍꯟꯕ꯭ꯔꯥ ꯇꯧꯍꯟꯒꯅꯤꯗꯅ ꯀꯩꯅꯣ? ꯍꯧꯖꯤꯛꯀꯥꯟꯒꯤ ꯃꯧꯗꯕꯨ ꯊꯔꯣꯏ ꯈꯨꯟꯕꯤ ꯑꯣꯏꯕ ꯌꯥꯒꯗ꯭ꯔꯣ? ꯅꯀꯣꯛꯇ ꯂꯥꯛꯑꯒ ꯇꯣꯡꯉꯒ ꯆꯥꯒꯗꯕ ꯉꯥꯛꯇꯅꯤꯅꯦ ꯏꯕꯨꯡꯉꯣ꯫ ꯑꯩ ꯈꯛꯇꯅꯤꯅꯦ ꯈꯪꯉꯕ ꯅꯪꯒꯤ ꯑꯋꯥꯕ ꯈꯪꯉꯤꯁꯦ꯫ ꯊꯤꯎ, ꯊꯤꯎ, ꯅꯨꯄꯤ ꯊꯤꯎꯅꯦ, ꯌꯦꯡꯒꯦ ꯍꯥꯏꯕ꯫ ꯀꯨꯝꯍꯩ ꯌꯦꯡꯒꯦ, ꯑꯩ ꯀꯨꯝꯍꯩ ꯌꯦꯡꯒꯦꯅꯦ꯫ ꯅꯨꯄꯤ 20 ꯊꯤꯅꯤ ꯀꯥꯏꯅ ꯃꯇꯨ ꯑꯃꯐꯥꯎ ꯊꯥꯛꯄ ꯉꯝꯗꯕ, ꯃꯆꯥ ꯑꯅꯤ ꯐꯥꯎꯕ ꯍꯣꯠꯅꯕ ꯉꯝꯗꯕ, ꯁꯦꯝꯕ ꯉꯝꯗꯕ ꯃꯥꯅ ꯅꯨꯄꯤ 20 ꯊꯤꯅꯤ ꯀꯥꯏꯅ꯫ ꯏꯕꯦꯝꯃ, ꯌꯨꯝ ꯆꯪꯉꯁꯤ ꯂꯥꯎ꯫ ꯂꯝꯍꯥꯡ ꯇꯝꯍꯥꯡꯁꯤꯗꯅ ꯃꯤ ꯃꯃꯥꯡꯗ ꯐꯖꯗꯦ꯫ ꯆꯪꯉꯁꯤ, ꯆꯪꯕ ꯌꯥꯔꯣꯏꯅꯦ꯫ ꯆꯪꯕ ꯌꯥꯔꯣꯏ꯫ ꯉꯁꯤ ꯅꯁꯝꯁꯦ ꯐꯣꯏꯔꯒꯅꯦ꯫ ꯐꯣꯏꯔꯒꯅꯤ꯫ इसी के साथ आज की मजदूरी यहीं खत्म करते हैं। अगर तुम्हें वीडियो पसंद आई तो लाइक मारो यार। मुझे नहीं पता, मुझे 2 मिलियन लाइक्स चाहिए, कैसे ना कैसे करके मुझे चाहिए। इतना झिला मैं कभी नहीं होऊंगा अपनी पूरी जिंदगी में जितना इसमें झिला हूं। मुझे चाहिए ही चाहिए, तो लाइक मारो। और अगर तुम लोग नए हो तो सब्सक्राइब करो, वो जो लाल वाला बटन है उस पर फूट फेंक के मारो या फिर मोमबत्ती, मुझे नहीं पता, बस क्लिक हो जाना चाहिए। अब मैं भी जा रहा हूं, मुझे पैसों के पीछे भागना है। बाय।